ꯍꯥꯏ ꯃꯌꯥꯝ, ꯃꯌꯥꯝ ꯄꯨꯝꯅꯃꯛꯄꯨ ꯀꯁꯥꯔ ꯅꯤꯉꯣꯜ ꯆꯦꯅꯦꯜꯗ ꯑꯃꯨꯛꯀꯁꯨ ꯍꯟꯅ ꯇꯔꯥꯝꯅ ꯑꯣꯛꯆꯔꯤ꯫ ꯑꯗꯣ ꯃꯌꯥꯝ, ꯉꯁꯤꯁꯨ ꯑꯅꯧꯕ ꯚꯤꯗꯤꯑꯣ ꯑꯃ ꯄꯨꯔꯒ ꯂꯥꯛꯑꯦ꯫ ꯑꯗꯣ ꯑꯩꯒꯤ ꯉꯁꯤꯒꯤ ꯚꯤꯗꯤꯑꯣ ꯑꯁꯤꯗꯤ ꯃꯦꯆꯤꯟ ꯇꯥꯏꯗꯣꯏꯅꯦꯕꯀꯣ, ꯑꯩꯁꯦ ꯐꯤ ꯇꯥꯏꯗꯣꯏꯅꯦꯕ꯫ ꯑꯗꯣ ꯃꯌꯥꯝ, ꯑꯩꯅ ꯀꯩꯅꯣꯁꯦ, ꯐ꯭ꯔꯣꯛ ꯑꯃ ꯂꯩꯔꯛꯑꯦꯕ꯫ ꯁꯤ ꯃꯆꯨꯁꯦ ꯐꯖꯕ꯭ꯔꯥ ꯌꯦꯡꯉꯨ ꯃꯌꯥꯝ꯫ ꯁꯦ, ꯈꯨꯗꯥꯡ ꯆꯣꯜꯂꯦꯕ ꯐ꯭ꯔꯣꯛꯁꯦ꯫ ꯈꯨꯗꯥꯡꯁꯦ ꯆꯣꯜꯂꯤ, ꯑꯗꯨꯒꯤ ꯃꯊꯛꯇꯁꯨ ꯑꯁꯤꯒꯤꯁꯦ ꯌꯥꯝ ꯆꯥꯎꯔꯦꯕꯀꯣ꯫ ꯑꯗꯨꯒꯤ ꯃꯊꯪꯗ ꯑꯩꯁꯦ ꯍꯌꯦꯡ ꯁꯨꯅꯥꯏꯒꯤ ꯒꯣꯔꯒꯣꯔꯤ ꯍꯥꯏꯔꯤꯕ ꯖꯒꯥꯗꯨꯒ ꯀꯨꯊꯤ ꯌꯦꯡꯕ ꯆꯠꯇꯣꯏꯅꯦꯕ꯫ ꯀꯨꯏꯔꯕꯒꯤ ꯃꯇꯨꯡꯗ ꯑꯩꯁꯨ ꯑꯍꯥꯟꯕ ꯑꯣꯏꯅ ꯀꯨꯊꯤ ꯌꯦꯡꯕ ꯆꯠꯇꯣꯏꯅꯦꯕ꯫ ꯑꯩ ꯁꯨꯃꯥꯏꯅ ꯀꯨꯊꯤ ꯌꯦꯡꯕ ꯑꯩ ꯑꯃꯨꯛꯐꯥꯎ ꯆꯠꯆꯗ꯭ꯔꯤꯑꯕ꯫ ꯑꯗꯨꯒꯗꯤ ꯑꯗꯨꯝ ꯍꯟꯗꯛꯁꯦ ꯈꯔ ꯀꯩꯅꯣ ꯇꯧꯕ ꯍꯥꯏꯇꯥꯔꯦ, ꯈꯔꯅꯦꯀꯣ, ꯖꯍꯥ ꯇꯧꯕ ꯊꯕꯛ, ꯇꯧꯔꯨ ꯇꯧꯔꯨꯕ ꯊꯕꯛꯁꯦ ꯈꯔꯅꯦ ꯑꯌꯦꯠꯄ ꯍꯦꯛꯇ ꯑꯣꯏꯕꯀꯣ꯫ ꯑꯗꯨꯒꯗꯤ ꯑꯩꯅ ꯀꯨꯊꯤꯁꯦ ꯑꯝꯇꯪ ꯌꯦꯡꯊꯣꯛꯁꯦ ꯍꯥꯏꯅꯅꯦ꯫ ꯑꯗꯣ ꯅꯍꯥꯟ ꯌꯨꯝꯗ ꯆꯠꯄ ꯃꯇꯝꯗ ꯃꯕꯣꯛꯇꯒꯤ ꯀꯨꯊꯤ ꯄꯨꯔꯒ ꯂꯥꯛꯑꯦꯕ꯫ ꯀꯨꯊꯤꯁꯦ ꯑꯩꯈꯣꯏ ꯈꯨꯠꯇ ꯊꯝꯗꯦꯕꯅꯦ, ꯃꯣꯏꯗ ꯊꯝꯃꯦꯕ, ꯑꯍꯟꯁꯤꯡꯗ ꯊꯝꯃꯦꯕꯅꯦ꯫ ꯑꯗꯣ ꯃꯣꯏꯗꯒꯤ ꯅꯍꯥꯟ ꯍꯥꯏꯅ ꯀꯨꯊꯤꯕꯨꯗꯤ ꯄꯨꯔꯒ ꯂꯥꯛꯑꯦ, ꯑꯗꯣ ꯀꯨꯊꯤꯗꯣ ꯌꯦꯡꯕ ꯆꯠꯇꯣꯏꯅꯦꯕ꯫ ꯑꯗꯨꯒ ꯑꯩ ꯁꯤꯒꯤ ꯐꯨꯔꯤꯠꯁꯦ ꯐ꯭ꯔꯣꯛꯅꯦꯕꯀꯣ, ꯌꯥꯝ ꯆꯣꯜꯂꯦꯕ꯫ ꯑꯆꯣꯟꯕ ꯍꯥꯏꯗꯤ ꯍꯦꯟꯗꯣꯛꯅ ꯆꯣꯟꯕꯗꯤ ꯅꯠꯇꯦꯕꯀꯣ, ꯑꯗꯨꯝ ꯆꯣꯜꯂꯦꯕꯀꯣ꯫ ꯑꯗꯣ ꯑꯁꯤꯒꯤꯁꯦ ꯂꯤꯠꯂꯒ ꯆꯠꯇꯣꯏꯅꯦꯕ꯫ ꯑꯁꯤ ꯃꯅꯨꯡꯗ ꯂꯤꯠꯂꯤꯕ ꯐꯨꯔꯤꯠꯁꯦ, ꯑꯁꯤꯒꯤ ꯐꯨꯔꯤꯠꯁꯤꯁꯨ ꯑꯩꯅ ꯅꯍꯥꯟ ꯀꯛꯅ ꯊꯝꯈꯤꯕꯗꯣ, ꯑꯗꯨꯒꯤꯗꯨꯁꯨ ꯉꯁꯤꯗꯤ ꯇꯥꯏꯔꯒ ꯎꯠꯂꯛꯑꯒꯦꯀꯣ ꯃꯌꯥꯝꯗ꯫ ꯑꯩꯅ ꯍꯧꯖꯤꯛ ꯇꯧꯗꯣꯏꯁꯦ, ꯑꯁꯤꯒꯤꯁꯦ ꯂꯧꯊꯣꯛꯇꯣꯏꯅꯦꯕ꯫ ꯁꯦ, ꯑꯁꯤꯁꯦ ꯃꯣꯏ ꯇꯥꯏꯔꯛꯇꯦ, ꯑꯁꯤ ꯄꯨꯟꯅ ꯇꯥꯏꯁꯜꯂꯛꯏꯅꯤꯅꯀꯣ, ꯑꯁꯤ ꯁꯝꯖꯟꯕ ꯑꯣꯏꯔꯒꯗꯤ ꯑꯗꯨꯝ ꯀꯛꯊꯠꯂꯒ ꯁꯦꯝꯕ ꯌꯥꯕꯅꯦꯕ꯫ ꯑꯗꯣ ꯑꯁꯤ ꯄꯨꯟꯅ ꯇꯥꯏꯔꯛꯄꯅꯤꯅ ꯑꯩ ꯍꯧꯖꯤꯛ ꯑꯁꯤꯁꯦ ꯂꯧꯊꯣꯛꯑꯅꯤ, ꯑꯁꯤꯁꯦ ꯂꯧꯊꯣꯛꯑꯅꯤ, ꯑꯗꯨꯒꯤ ꯃꯊꯪꯗ ꯑꯃꯨꯛ ꯇꯥꯏꯗꯣꯏꯅꯦꯕ꯫ ꯑꯗꯨꯗꯤ ꯍꯧꯖꯤꯛ ꯇꯥꯏꯕ ꯍꯧꯔꯁꯤ꯫ ꯁꯤꯁꯦ ꯃꯊꯪꯒ ꯑꯣꯟꯊꯣꯛꯑꯒꯦ꯫ ꯁꯦ ꯍꯧꯖꯤꯛ ꯃꯊꯪꯒ ꯑꯣꯟꯊꯣꯛꯑꯦꯕ꯫ ꯑꯗꯨꯏ ꯃꯊꯪꯗ ꯑꯁꯤꯒꯤ ꯁꯤꯂꯥꯏꯗꯨ ꯂꯧꯊꯣꯛꯑꯒꯦ꯫ ꯁꯦ ꯁꯨꯏ꯫ ꯍꯧꯖꯤꯛꯁꯦ ꯅꯨꯡꯗꯥꯡꯅꯦꯕꯀꯣ, ꯑꯗꯨꯅ ꯅꯨꯡꯗꯥꯡꯗꯗꯤ ꯑꯁꯤꯒꯤ ꯄꯣꯠꯁꯦ ꯃꯃꯤꯡ ꯄꯟꯅꯗꯕꯅꯦꯕ, ꯑꯗꯨꯅ ꯑꯩ ꯍꯥꯏꯔꯦ, ꯁꯤꯒꯤꯁꯦ ꯁꯨꯏ ꯀꯧꯔꯦꯕꯀꯣ, ꯅꯨꯡꯗꯥꯡꯗꯗꯤ ꯁꯨꯏ ꯍꯥꯏꯅꯕꯅꯦꯕ꯫ ꯑꯩꯅ ꯁꯨꯃꯥꯏꯅ ꯅꯝꯁꯤꯜꯂꯒ ꯂꯧꯊꯣꯛꯑꯒꯦ꯫ ꯑꯃꯒ ꯁꯠꯈ꯭ꯔꯗꯤ ꯌꯥꯔꯅꯦꯕ, ꯅꯤꯡꯕꯗꯁꯨ ꯑꯗꯨꯝ ꯊꯣꯛꯂꯝꯕꯅꯤꯅ꯫ ꯑꯗꯨꯒ ꯁꯤ ꯂꯧꯊꯣꯛꯑꯦ꯫ ꯁꯤ ꯂꯧꯊꯣꯛꯑꯦ꯫ ꯁꯦ, ꯑꯍꯥꯟꯕꯗ ꯂꯩꯔꯤꯕ ꯁꯨꯃꯥꯏꯅꯅꯦꯕꯀꯣ, ꯑꯗꯣ ꯍꯧꯖꯤꯛ ꯑꯩꯅ ꯑꯁꯤꯒꯤ ꯁꯤꯂꯥꯏꯁꯦ ꯂꯧꯊꯣꯛꯑꯦ, ꯁꯨꯃꯥꯏꯅ ꯍꯥꯡꯗꯣꯛꯑꯦꯕ꯫ ꯁꯤ, ꯑꯗꯨꯒꯤ ꯃꯊꯪꯗ ꯑꯁꯤꯒꯤꯁꯤꯁꯨ ꯂꯧꯊꯣꯛꯇꯣꯏꯅꯦꯕ, ꯑꯁꯤꯒꯤ ꯐꯨꯔꯤꯠ, ꯑꯁꯤꯒꯤ ꯐꯤꯗꯥꯁꯦ ꯑꯁꯤꯁꯨ ꯂꯧꯊꯣꯛꯇꯣꯏꯅꯦꯕ꯫ ꯁꯨꯃꯥꯏꯅ ꯁꯦꯠꯄ ꯌꯥꯔꯣꯏ, ꯁꯨꯃꯥꯏꯅ ꯁꯦꯠꯂꯗꯤ ꯃꯥꯁꯦ ꯁꯦꯒꯥꯏꯒꯦ ꯇꯧꯔꯤꯕ, ꯑꯗꯨꯅ ꯑꯩ ꯁꯨꯃꯥꯏꯅ ꯁꯦꯠꯂꯔꯣꯏ꯫ ꯑꯁꯤꯁꯨ ꯂꯧꯊꯣꯛꯑꯅꯤ ꯍꯧꯖꯤꯛ꯫ ꯑꯁꯤꯅ ꯍꯦꯛꯇ ꯃꯃꯤꯡ ꯍꯥꯏꯒꯦ ꯇꯧꯔꯤ꯫ ꯁꯦ, ꯁꯨꯃꯥꯏꯅ ꯑꯣꯏꯔꯦꯕ꯫ ꯍꯧꯖꯤꯛ ꯇꯥꯏꯕ ꯍꯧꯔꯅꯤ꯫ ꯑꯁꯤꯗꯒꯤ ꯈꯔ ꯀꯛꯊꯠꯇꯣꯏꯅꯦꯕ꯫ ꯁꯤꯒꯤ ꯄꯥꯝꯕꯣꯝꯁꯦ ꯑꯁꯤ ꯈꯔ ꯀꯛꯊꯠꯇꯣꯏꯅꯦꯕ꯫ ꯑꯗꯣ ꯑꯗꯨꯒꯤ ꯃꯊꯪꯗ ꯇꯥꯏꯗꯣꯏꯅꯦꯕ꯫ ꯁꯤꯁꯦ ꯎꯔꯔꯣꯏꯅ ꯑꯩ ꯐꯃꯨꯡꯗ ꯊꯥꯡꯒꯠꯂꯛꯏꯅꯦꯕ꯫ ꯏꯪꯃꯟꯅ ꯃꯌꯥꯝꯗꯀꯣ, ꯑꯗꯨꯅ ꯑꯩꯅ ꯐꯃꯨꯡꯗ ꯊꯥꯡꯒꯠꯂꯛꯏꯅꯤ꯫ ꯑꯁꯤꯒꯤꯁꯦ ꯑꯩ ꯃꯥꯞꯀ ꯌꯥꯎꯔꯔꯣꯏꯕ꯫ ꯑꯩꯅ ꯍꯤꯟꯆꯥꯞ ꯑꯃ ꯌꯦꯡꯉꯒ ꯑꯗꯨꯝ ꯀꯛꯊꯠꯂꯒꯦ꯫ ꯑꯁꯤꯒ ꯃꯥꯞ ꯂꯩꯔꯝꯕꯁꯦ, ꯑꯁꯤꯒꯤ ꯃꯥꯞꯁꯦ ꯌꯧꯅꯤꯡ ꯌꯧꯉꯥꯡ ꯀꯛꯑꯁꯦꯕ꯫ ꯁꯨꯃꯥꯏꯅ ꯁꯦꯝ ꯁꯣꯝꯗꯁꯨ ꯀꯛꯑꯁꯤ꯫ ꯑꯗꯣ ꯃꯌꯥꯝ ꯅꯨꯡꯗꯥꯡꯗꯅꯦ ꯐꯤ ꯇꯥꯏꯒꯅꯨ ꯐꯠꯇꯦꯅ ꯍꯥꯏꯅꯕꯅꯦꯕ꯫ ꯑꯗꯣ ꯑꯍꯟꯕ ꯐꯤꯁꯦ ꯁꯦꯠꯅꯗꯕ ꯐꯤꯅꯤꯅꯅꯦ, ꯑꯁꯤꯗꯤ ꯇꯥꯏꯕꯗ ꯀꯩꯁꯨꯝ ꯑꯀꯥꯏꯕ ꯂꯩꯇꯦꯕ꯫ ꯑꯗꯨꯅ ꯑꯩꯅ ꯅꯨꯡꯗꯥꯡꯗ ꯁꯤ ꯇꯥꯏꯕꯅꯦꯕ꯫ ꯑꯗꯣ ꯍꯧꯖꯤꯛ ꯁꯤ ꯍꯥꯞꯄꯁꯦꯕ, ꯑꯁꯤꯒꯤꯁꯦ ꯍꯥꯞꯄꯁꯤ꯫ ꯑꯗꯒꯤ ꯑꯁꯤꯁꯦ ꯀꯛꯄꯁꯦ, ꯑꯁꯤ ꯄꯨꯔꯥ ꯀꯛꯊꯣꯛꯑꯁꯦꯕ, ꯁ꯭ꯋꯥꯏ ꯐꯥꯎꯕ ꯀꯛꯑꯁꯦꯕ꯫ ꯐꯤꯁꯤꯒꯤ ꯑꯁꯤꯒꯤ ꯃꯥꯞꯁꯦ, ꯑꯁꯤꯒꯤ ꯃꯥꯞꯇ ꯇꯧꯔꯒ ꯑꯁꯤ ꯈꯔ ꯁꯥꯡꯅ ꯀꯛꯊꯠꯂꯒ ꯊꯝꯃꯁꯤ꯫ ꯑꯩꯁꯦ ꯅꯨꯡꯗꯥꯡꯒꯤ ꯊꯦꯡꯖꯜꯂꯛꯑꯦꯕꯀꯣ, ꯑꯗꯨꯅ ꯇꯨꯝꯁꯨ ꯇꯨꯝꯅꯤꯡꯉꯦ꯫ ꯑꯗꯨꯝ ꯑꯩꯒꯤ ꯊꯕꯛꯁꯦ ꯑꯌꯥꯝꯕ ꯃꯇꯝꯗ ꯈꯔ ꯑꯖꯥꯡꯕ ꯊꯕꯛ ꯑꯣꯏꯅ ꯊꯣꯛꯏꯌꯦꯕꯀꯣ꯫ ꯑꯗꯨꯅ ꯍꯧꯖꯤꯛ ꯑꯁꯤꯁꯦ ꯀꯛꯑꯦ꯫ ꯑꯗꯨꯝ ꯀꯛꯊꯠꯂꯦ꯫ ꯑꯁꯤꯒꯤꯁꯦ ꯁꯤꯂꯥꯏꯁꯦ ꯂꯧꯊꯣꯛꯀꯗꯕꯅꯦꯕ, ꯑꯩꯅ ꯑꯗꯨꯝ ꯀꯛꯊꯠꯂꯦ꯫ ꯁꯤ ꯁꯥꯡꯉꯦꯅꯀꯣ꯫ ꯑꯗꯣ ꯃꯌꯥꯝ ꯌꯦꯡꯉꯣ, ꯑꯁꯤꯒꯤꯁꯦ꯫ ꯁꯤꯅ ꯃꯄꯥꯟꯅꯦꯕꯀꯣ, ꯑꯁꯤꯅ ꯃꯅꯨꯡꯅꯤꯅꯀꯣ꯫ ꯑꯁꯤ ꯃꯅꯨꯡ ꯂꯣꯟ ꯊꯪꯕꯁꯤꯒꯅꯦ, ꯃꯥꯒꯤ ꯑꯁꯤꯒꯤ ꯐꯤꯇꯥꯁꯦ ꯁꯤ ꯁꯨꯃꯥꯏꯅ ꯄꯥꯟꯕ ꯇꯥꯔꯒꯗꯤ ꯁꯨꯃꯥꯏꯅ ꯂꯣꯡꯊꯣꯛꯄ ꯊꯦꯛꯆꯜꯂꯛꯇꯣꯏꯃꯤꯅꯀꯣ, ꯑꯗꯨ ꯌꯥꯔꯔꯣꯏꯕ, ꯂꯣꯡꯈ꯭ꯔꯅꯤꯅꯀꯣ ꯁꯦ꯫ ꯑꯗꯨꯅ ꯑꯁꯤꯒꯤꯁꯦ ꯁꯨꯃꯥꯏꯅ ꯑꯃꯅ ꯂꯣꯡꯉꯛꯄ, ꯑꯁꯤꯁꯨ ꯂꯣꯡꯕ ꯑꯣꯏꯇꯥꯏꯀꯣ, ꯑꯅꯤꯃꯛ ꯂꯣꯡꯕ ꯑꯣꯏꯇꯥꯏꯌꯦꯕ꯫ ꯑꯗꯨꯒ ꯑꯁꯤꯅ ꯀꯛꯈꯤꯕꯒꯤꯗꯣ, ꯑꯗꯨꯏꯗꯣ ꯑꯁꯤꯗꯤ ꯈꯔ ꯇꯦꯟꯒꯅꯤꯅꯀꯣ, ꯍꯥꯏꯕꯗꯤ ꯃꯈꯣꯡꯒꯤ, ꯁ꯭ꯋꯥꯏ ꯃꯈꯣꯡꯒꯤꯗꯤ ꯈꯔ ꯇꯦꯟꯊꯔꯛꯄꯅꯦꯕꯀꯣ, ꯃꯇꯣꯟꯅꯤꯅ ꯆꯥꯎꯊꯣꯛꯏꯗꯅ, ꯑꯗꯨꯅ ꯑꯁꯤꯒꯤꯁꯦ ꯈꯔ ꯇꯦꯜꯂꯛꯀꯅꯤꯅ꯫ ꯑꯗꯨꯅꯅꯦꯀꯣ, ꯑꯁꯤꯒꯤꯁꯦ ꯁꯨꯃꯥꯏꯅ ꯑꯣꯜꯂꯒ ꯌꯦꯡꯉꯣꯕꯀꯣ, ꯁꯥꯡꯕꯁꯦ, ꯁꯥꯏꯖꯁꯦ ꯌꯥꯕ꯭ꯔꯥ ꯍꯥꯏꯅꯅꯦ꯫ ꯑꯗꯣ ꯑꯁꯤ ꯌꯦꯡꯉꯨꯁꯤ, ꯇꯦꯜꯂꯝꯃꯤꯁꯦ ꯌꯦꯡꯉꯨꯁꯤ, ꯎꯕ꯭ꯔꯥ ꯃꯌꯥꯝ? ꯇꯦꯜꯂꯝꯃꯤꯁꯦ ꯎꯔꯕ? ꯑꯗꯨꯅ ꯑꯁꯤꯒꯤꯁꯦ ꯁꯣꯝꯗꯒꯤꯁꯨ ꯈꯤꯇꯪ ꯑꯣꯏꯍꯜꯂꯣ, ꯑꯗꯒꯤ ꯁꯣꯝꯗꯒꯤꯁꯨ ꯈꯤꯇꯪ ꯑꯣꯏꯍꯜꯂꯗꯤ ꯃꯌꯥꯏꯗ ꯇꯥꯔꯦꯅ, ꯑꯗꯨꯃꯥꯏꯅ ꯇꯧꯔꯁꯦꯕ꯫ ꯑꯗꯨ ꯃꯊꯪꯗ ꯑꯩ ꯃꯦꯆꯤꯟꯒꯤ ꯂꯪ ꯄꯥꯜꯂꯝꯒꯦ꯫ ꯑꯩ ꯐꯤꯁꯦ ꯇꯥꯏꯕꯒꯗꯤ ꯍꯩꯇꯦꯕꯅꯦꯀꯣ꯫ ꯑꯩ ꯑꯗꯨꯝ ꯏꯁꯥꯒꯤ ꯑꯗꯨꯝ ꯈꯤꯇꯪ ꯈꯤꯇꯪ ꯇꯨꯕꯇꯅꯦꯕ, ꯊꯑꯣꯏꯅ ꯑꯩ ꯃꯤꯒꯤꯒꯗꯤ ꯇꯨꯕ ꯅꯠꯇꯦꯕ꯫ ꯑꯩ ꯑꯗꯨꯝ ꯈꯔ ꯈꯔ ꯏꯁꯥꯒꯤꯗꯨꯇ ꯇꯨꯖꯕꯅꯦꯕ꯫ ꯁꯛ ꯌꯥꯝꯅ ꯎꯍꯟꯕꯁꯦ ꯏꯀꯥꯏꯖꯩꯌꯦꯕ꯫ ꯑꯁꯤ ꯂꯪ ꯊꯣꯛꯂꯛꯑꯦ꯫ ꯑꯁꯤ ꯃꯥꯒꯤ ꯑꯍꯥꯟꯕꯒꯤ ꯗꯥꯛꯁꯤ ꯁꯤꯒ ꯑꯗꯨꯝ ꯇꯥꯏꯔꯁꯦꯕ꯫ ꯁꯤ, ꯑꯁꯤ ꯁꯨꯃꯥꯏꯅ ꯑꯣꯏꯔꯦꯁꯦ ꯃꯌꯥꯝ ꯌꯦꯡꯉꯨꯁꯦ꯫ ꯑꯁꯤꯅ ꯑꯂꯣꯡꯕ, ꯑꯁꯤꯅ ꯑꯎꯞꯄꯀꯣ꯫ ꯑꯗꯣ ꯍꯧꯖꯤꯛ ꯁꯤ ꯑꯃꯨꯛ ꯇꯥꯏꯔꯒ ꯁꯨꯃꯥꯏꯅ ꯂꯣꯡꯊꯣꯔꯁꯦꯕ꯫ ꯁꯤ ꯃꯈꯣꯡꯁꯤꯒ ꯑꯃꯨꯛ ꯇꯥꯏꯕꯤꯔꯁꯤ꯫ ꯇꯥꯏꯕꯁꯦ ꯁꯤ ꯁꯨꯃꯥꯏꯅ ꯇꯧꯔꯒꯅꯦ, ꯈꯨꯠꯁꯤꯅ ꯅꯝꯁꯤꯜꯂꯒ ꯑꯁꯤꯒꯤ ꯃꯌꯥꯏ ꯆꯕꯨꯛꯀꯤꯁꯦ ꯑꯣꯏꯅꯕꯒꯤ ꯄꯥꯏꯍꯧꯗꯣꯏꯅꯦꯕ꯫ ꯅꯠꯇ꯭ꯔꯒꯗꯤ, ꯈꯪꯗꯦ, ꯃꯑꯣꯡ ꯆꯥꯔꯣꯏꯕꯀꯣ꯫ ꯑꯗꯨꯅ ꯌꯦꯡꯉꯨ, ꯁꯤ ꯀꯌꯥꯝ ꯊꯣꯛꯂꯛꯈ꯭ꯔꯕꯅꯣ ꯌꯦꯡꯉꯨ꯫ ꯁꯨꯃꯥꯏꯅ ꯇꯧꯔꯒ ꯇꯥꯏꯗꯣꯏꯅꯦꯕ꯫ ꯁꯤꯁꯦ ꯌꯥꯜꯂꯁꯤꯀꯣ꯫ ꯁꯤ ꯃꯌꯥꯝ ꯇꯥꯏꯔꯦ꯫ ꯑꯗꯨꯒ ꯑꯃꯁꯤꯃꯨꯛ ꯇꯥꯏꯔꯁꯤ꯫ ꯑꯩꯒꯤ ꯑꯁꯤꯒꯤ ꯄꯥꯝꯕꯣꯝ ꯆꯥꯎꯈꯤꯕꯗꯣ, ꯑꯗꯨꯏꯗꯨꯁꯨ ꯑꯩꯅ ꯑꯗꯨꯝ ꯍꯤꯡꯁꯥꯞ ꯑꯃ ꯌꯦꯡꯉꯒ ꯈꯔ ꯄꯤꯒꯜꯂꯅꯦꯕ꯫ ꯑꯗ ꯑꯩꯒꯤ ꯃꯦꯆꯤꯟꯁꯦ ꯁꯨꯃꯥꯏꯅ ꯍꯪꯒꯠ ꯍꯟꯗꯥ ꯇꯧꯕꯗꯣ ꯌꯥꯗꯦꯕ꯫ ꯌꯥꯗꯦꯗꯤ ꯑꯩꯅꯁꯨ ꯍꯩꯖꯗꯕ꯫ ꯑꯗꯨꯅꯅꯦ ꯑꯩ ꯑꯃꯨꯛ ꯍꯟꯅ ꯍꯟꯅ ꯁꯨꯃꯥꯏꯅ ꯆꯤꯡꯉꯒ ꯇꯧꯔꯦꯕ꯫ ꯋꯥꯏ, ꯑꯁꯤ ꯄꯥꯝꯕꯣꯝ ꯑꯃ ꯂꯣꯏꯔꯦ꯫ ꯁꯣꯝꯒꯤꯁꯨ ꯑꯃꯨꯛ ꯇꯥꯏꯔꯅꯤ꯫ ꯑꯩꯒꯤꯁꯦ ꯂꯣꯏꯔꯦ꯫ ꯑꯝꯇꯪ ꯍꯥꯡꯗꯣꯛꯑꯒ ꯌꯦꯡꯉꯁꯦꯕ꯫ ꯄꯤꯛꯇꯣꯏꯔꯅꯦ ꯁꯤꯁꯨ꯫ ꯄꯤꯛꯑꯔꯣꯏꯁꯦ꯫ ꯍꯥꯡꯉꯒ ꯌꯦꯡꯉꯁꯤ꯫ ꯀꯔꯤ ꯐꯤꯕꯝ ꯑꯣꯏꯔꯤꯕ ꯈꯪꯗꯦꯀꯣ ꯃꯌꯥꯝ꯫ ꯑꯗꯣ ꯍꯥꯏꯐꯦꯠꯇꯪ ꯍꯨꯛꯆꯜꯂꯒ ꯌꯦꯡꯒꯦꯕ꯫ ꯐꯤꯠꯇꯤꯡ ꯑꯣꯏꯔꯕ ꯍꯥꯏꯅ꯫ ꯁꯦ, ꯁꯨꯃꯥꯏꯅ ꯑꯣꯏꯔꯦ ꯑꯩꯒꯤ ꯐꯤꯁꯦ꯫ ꯌꯥꯔꯦꯅ ꯃꯌꯥꯝꯁꯦ? ꯍꯦꯟꯗꯣꯛꯅꯁꯨ ꯆꯥꯎꯗꯔꯦ, ꯌꯥꯝꯅꯁꯨ ꯄꯤꯛꯇꯔꯦ, ꯑꯗꯨꯝ ꯆꯥꯡ ꯑꯃꯗ ꯂꯩꯔꯦꯅꯀꯣ꯫ ꯁꯤꯒꯤ ꯐꯤꯁꯦ ꯇꯨꯔꯒꯦꯕꯀꯣ꯫ ꯑꯩꯒꯤ ꯃꯥꯁꯤꯄꯨꯒꯤ ꯗꯤꯗꯤꯗꯣ, ꯃꯥꯒꯤ ꯐꯨꯔꯤꯠꯇꯨꯅꯦꯕ꯫ ꯑꯩꯅ ꯏꯁꯤꯡ ꯆꯥꯎꯕ ꯃꯇꯝꯗ ꯀꯛꯅ ꯊꯝꯃꯝꯕꯗꯨꯅꯦꯕ꯫ ꯑꯩ ꯇꯨꯕ ꯉꯝꯗꯦ, ꯁꯪꯗꯗꯅ ꯇꯧꯔꯤꯅꯦꯕ꯫ ꯑꯁꯤꯒꯤꯁꯦ ꯌꯥꯝ ꯂꯥꯏꯕꯅꯦꯕꯀꯣ꯫ ꯑꯩꯈꯣꯏꯅ ꯍꯧꯖꯤꯛ ꯂꯤꯠꯂꯤꯕ ꯅꯣꯔꯃꯦꯜ ꯐꯨꯔꯤꯠꯁꯦ, ꯑꯁꯤꯁꯦ ꯊꯥꯔꯒ ꯑꯗꯨꯝ ꯑꯣꯟꯗꯣꯏꯅꯦꯕ꯫ ꯍꯥꯏꯕꯗꯤ ꯐꯨꯔꯤꯠꯇꯨꯁꯨ ꯁꯨꯃꯥꯏꯅ ꯊꯦꯛꯆꯜꯂꯒꯅꯦ, ꯑꯗꯩ ꯃꯊꯛꯇꯨꯒ ꯊꯝꯃꯒ, ꯑꯗꯨꯏ ꯃꯊꯪꯗ ꯀꯣꯂꯣꯝꯅ ꯆꯤꯡꯁꯤꯜꯂꯣꯗꯅ, ꯉꯛꯁꯝ ꯀꯔꯤ ꯀꯔꯥꯁꯦ ꯀꯣꯂꯣꯝꯅ ꯆꯤꯡꯁꯤꯜꯂꯣ꯫ ꯑꯗꯒꯤ ꯁꯤꯒꯤ ꯇꯥꯏꯕꯒꯤꯁꯤꯗꯤ ꯃꯥꯒꯤ ꯆꯥꯡꯗꯨꯒꯤꯅꯦ, ꯍꯥꯏꯗꯤ ꯃꯦꯆꯤꯟꯅ ꯇꯥꯏꯕꯒꯤ ꯆꯥꯡꯗꯨꯒꯤꯅꯦ, ꯈꯤꯇꯪꯈꯛ ꯍꯦꯜꯍꯜꯂꯣꯕ꯫ ꯑꯗꯨꯃꯥꯏꯅ ꯇꯧꯔꯒ ꯇꯧꯗꯣꯏꯅꯤ, ꯌꯥꯝ ꯁꯝꯕꯅꯦꯕ꯫ ꯑꯗꯣ ꯍꯧꯖꯤꯛ ꯑꯁꯤꯁꯦ ꯇꯨꯔꯁꯦꯕꯀꯣ ꯃꯌꯥꯝ꯫ ꯑꯩ ꯑꯍꯥꯟꯕꯗ ꯃꯉꯛꯁꯝ ꯍꯥꯟꯅ ꯇꯨꯔꯒꯦ꯫ ꯉꯛꯁꯝ ꯍꯥꯟꯅ ꯇꯥꯏꯔꯒꯦ ꯍꯥꯏꯕ꯫ ꯎꯔꯤꯔꯥ ꯎꯗ꯭ꯔꯤꯔꯥ ꯈꯪꯗꯦꯕ꯫ ꯋꯥꯏꯑꯦ, ꯄꯥꯝꯕꯣꯝ ꯈꯨꯗꯥꯡ ꯆꯣꯛꯑꯦ꯫ ꯑꯁ, ꯁꯤ ꯈꯨꯗꯥꯡꯁꯦ ꯆꯣꯛꯏꯌꯦꯕ꯫ ꯉꯝꯗꯦ ꯌꯥꯝꯅ ꯇꯥꯏꯕꯩ ꯐꯤꯁꯦ꯫ ꯑꯃꯨꯛ ꯇꯥꯏꯔꯁꯤ꯫ ꯎꯐ, ꯋꯥꯏ꯫ ꯑꯁꯤ ꯍꯧꯖꯤꯛ ꯁꯤ ꯐꯤꯕꯝꯁꯦ ꯑꯣꯏꯔꯦ꯫ ꯑꯃꯨꯛ ꯑꯁꯤ ꯑꯃꯨꯛ ꯇꯥꯏꯁꯤꯜꯂꯁꯤ꯫ ꯐꯨꯔꯤꯠꯁꯨ ꯇꯨꯕ ꯂꯣꯏꯔꯦ꯫ ꯑꯁꯤꯒꯤꯁꯦ ꯑꯩꯅ ꯑꯅꯤ ꯇꯥꯏꯔꯤꯕꯅꯦ꯫ ꯁꯤꯒ ꯑꯃ, ꯁꯣꯝꯗ ꯑꯃ꯫ ꯀꯩꯒꯤꯅꯣ ꯍꯥꯏꯗꯤ ꯃꯥ ꯑꯁꯤꯒꯤꯁꯤꯒ ꯆꯥꯖꯔꯝꯗꯕ ꯇꯥꯔꯗꯤ ꯁꯤꯒ ꯑꯗꯨꯝ ꯍꯨꯛꯆꯔꯦꯅ, ꯑꯗꯨꯒ ꯁꯤꯒ ꯆꯥꯔꯒꯗꯤ ꯆꯥꯈ꯭ꯔꯦꯕ꯫ ꯑꯗꯨꯅ ꯑꯣꯞꯁꯟꯗꯣ ꯊꯝꯕꯤꯔꯤꯕ ꯃꯉꯣꯟꯗ꯫ ꯑꯁꯤꯃ ꯂꯣꯏꯔꯦꯀꯣ, ꯑꯗꯣ ꯑꯃꯈꯛꯁꯨ ꯇꯥꯏꯔꯒꯦ꯫ ꯁꯦ ꯑꯩꯅ ꯀꯛꯈꯤꯕꯒꯤꯅꯦꯕꯀꯣ ꯁꯤꯒꯤꯁꯦ꯫ ꯁꯤꯁꯨ ꯑꯍꯥꯟꯕꯗ ꯑꯩ ꯃꯉꯛꯁꯝ ꯍꯥꯟꯅ ꯇꯥꯏꯔꯒꯦ꯫ ꯑꯩꯒꯤ ꯅꯨꯄꯥꯒꯤꯗꯤ ꯉꯁꯤ ꯅꯥꯏꯠ ꯗ꯭ꯌꯨꯇꯤꯅꯦꯕ, ꯑꯗꯨꯅ ꯃꯥ ꯂꯩꯇꯕꯗꯨꯒ ꯃꯦꯆꯤꯟ ꯇꯥꯏꯔꯤꯅꯤ, ꯅꯠꯇ꯭ꯔꯗꯤ ꯃꯥ ꯉꯥꯡꯉꯛꯇꯣꯏꯕ, ꯅꯨꯡꯗꯥꯡꯗ ꯃꯃꯤꯠ ꯁꯣꯛꯀꯅꯤ ꯍꯥꯏꯅ ꯉꯥꯡꯉꯛꯇꯣꯏꯕ꯫ ꯋꯥꯅ ꯂꯣꯏꯈ꯭ꯔꯦ ꯃꯌꯥꯝ꯫ ꯑꯁꯤꯗ ꯐꯅꯦꯛ ꯑꯃ ꯂꯩꯔꯦꯕꯀꯣ, ꯐꯅꯦꯛꯁꯦ ꯑꯩꯅ ꯁꯤ ꯇꯥꯏꯈꯠꯂꯨꯔꯕꯅꯦꯕ, ꯑꯗꯨꯒ ꯂꯣꯏꯁꯤꯟꯕ ꯉꯝꯗꯗꯅ ꯂꯩꯕꯅꯦꯕ꯫ ꯑꯁꯤꯁꯨ ꯑꯩ ꯍꯌꯦꯡ ꯂꯣꯏꯁꯤꯜꯂꯅꯤ, ꯑꯩ ꯉꯁꯤꯒꯤ ꯑꯣꯏꯅꯗꯤ ꯉꯝꯃꯔꯣꯏ, ꯁꯃꯥꯞꯇꯪ ꯑꯣꯏꯔꯦ꯫ ꯑꯁꯤꯁꯨ ꯁꯦ ꯑꯩ ꯉꯁꯥꯏ ꯑꯗꯨꯃꯥꯏꯅ ꯑꯅꯤ ꯊꯣꯛꯅ ꯇꯥꯏꯔꯦ꯫ ꯁꯤ ꯌꯦꯡꯉꯨꯁꯦ, ꯁꯤꯒ ꯑꯃ ꯇꯥꯏꯔꯦ, ꯁꯤꯒ ꯑꯃ ꯇꯥꯏꯔꯦ, ꯑꯅꯤ ꯊꯣꯛꯅ ꯇꯥꯏꯕꯤꯔꯦꯕ꯫ ꯑꯁꯤ ꯐꯨꯔꯤꯠꯁꯨ ꯇꯥꯏꯕ ꯂꯣꯏꯔꯦ꯫ ꯐꯨꯔꯤꯠꯁꯦ ꯌꯦꯡꯉꯣ, ꯄꯥꯝꯕꯣꯝ ꯑꯅꯤꯁꯦ ꯌꯦꯡꯉꯣ, ꯑꯁꯤ ꯉꯛꯁꯝ ꯈꯤꯇꯪ ꯂꯥꯎꯍꯜꯂꯦꯕ꯫ ꯑꯗꯒꯤ ꯑꯁꯤꯒꯤꯁꯨ ꯑꯩ ꯇꯥꯏꯅ ꯂꯣꯏꯔꯦ꯫ ꯃꯌꯥꯝ, ꯍꯧꯖꯤꯛꯁꯦ ꯊꯦꯡꯁꯨ ꯊꯦꯡꯖꯜꯂꯦꯕ, ꯄꯨꯡ 11 ꯍꯦꯟꯈꯔꯦ, 11:30 ꯇꯥꯗꯣꯔꯦ꯫ ꯍꯨꯃꯥꯡꯅ ꯂꯣꯏꯔꯦ꯫ ꯌꯦꯡꯉꯣ, ꯑꯩ ꯃꯥꯏ ꯃꯤꯠꯁꯦ ꯂꯣꯏ ꯇꯥꯔ ꯇꯨꯝꯗꯣꯏꯅꯦꯕ꯫ ꯑꯗꯣ ꯃꯌꯥꯝ, ꯚꯤꯗꯤꯑꯣꯁꯤ ꯂꯣꯏꯁꯤꯜꯂꯒꯦ꯫ ꯃꯌꯥꯝꯅ ꯑꯩꯒꯤ ꯚꯤꯗꯤꯑꯣꯁꯦ ꯌꯦꯡꯕꯗ ꯅꯨꯡꯉꯥꯏꯕꯤꯔꯒꯗꯤ ꯂꯥꯏꯛ, ꯀꯃꯦꯟ ꯇꯧꯕꯤꯔꯝꯃꯣ꯫ ꯑꯗꯨꯝ ꯁꯕꯁꯀ꯭ꯔꯥꯏꯕ ꯇꯧꯗꯕ ꯃꯤ ꯌꯥꯎꯔꯒꯗꯤ ꯁꯕꯁꯀ꯭ꯔꯥꯏꯕꯁꯨ ꯇꯧꯁꯟꯕꯤꯔꯝꯃꯣ ꯃꯌꯥꯝ꯫ ꯑꯗꯨꯒ ꯚꯤꯗꯤꯑꯣꯗ ꯑꯗꯨꯝ ꯑꯁꯣꯏꯕ ꯃꯐꯝ ꯌꯥꯎꯕꯗꯣ ꯃꯌꯥꯝꯅ ꯀꯃꯦꯟ ꯕꯣꯛꯁꯇ ꯑꯗꯨꯝ ꯇꯥꯛꯄꯤꯔꯝꯃꯣ꯫ ꯑꯗꯣ ꯑꯩꯒꯤ ꯃꯌꯥꯝ, ꯑꯩꯒꯤ ꯑꯁꯤꯒꯤ ꯁꯦꯂꯣꯔꯁꯦ ꯑꯩ ꯍꯌꯦꯡ ꯁꯣꯏꯗꯅ ꯂꯤꯠꯂꯒ ꯎꯠꯆꯔꯛꯑꯒꯦ ꯃꯌꯥꯝ꯫ ꯉꯁꯤꯒꯤ ꯑꯣꯏꯅꯗꯤ ꯑꯩ ꯂꯤꯠꯂꯔꯣꯏꯒꯦꯕꯀꯣ꯫ ꯑꯗꯣ ꯉꯁꯤꯒꯤ ꯑꯣꯏꯅꯗꯤ ꯑꯩ ꯚꯤꯗꯤꯑꯣ ꯃꯇꯦꯛꯁꯤꯃ ꯑꯗꯨꯝ ꯍꯥꯞꯆꯔꯦ꯫ ꯑꯗꯨꯒꯀꯣ ꯃꯌꯥꯝꯅ ꯑꯗꯨꯝ ꯐꯨꯔꯤꯠ ꯀꯛꯄꯒꯤ ꯍꯥꯏꯕꯗꯤ ꯑꯁꯨꯃꯥꯏꯅ ꯐꯨꯔꯤꯠ ꯇꯨꯕꯒꯤꯁꯦ, ꯁꯨꯃꯥꯏꯅ ꯐꯨꯔꯤꯠ ꯇꯨꯕꯒꯤꯁꯦ, ꯑꯁꯤꯒꯤꯁꯦ ꯑꯗꯨꯝ ꯀꯛꯄꯒꯤ ꯃꯑꯣꯡꯗꯣ ꯈꯪꯅꯤꯡꯕ ꯂꯩꯔꯒꯗꯤ ꯃꯌꯥꯝ ꯑꯗꯨꯝ ꯀꯃꯦꯟ ꯕꯣꯛꯁꯇ ꯑꯗꯨꯝ ꯇꯥꯛꯄꯤꯔꯝꯃꯣ꯫ ꯑꯩ ꯃꯊꯪꯒꯤ ꯐꯨꯔꯤꯠ ꯇꯨꯕ ꯃꯇꯝꯗꯅꯦ ꯑꯗꯨꯒꯤꯗꯣ ꯀꯛꯄꯒꯤ ꯃꯑꯣꯡꯗꯣ ꯑꯩ ꯑꯗꯨꯝ ꯇꯥꯛꯂꯛꯑꯒꯦꯕ, ꯍꯥꯏꯗꯤ ꯎꯠꯂꯛꯑꯒꯦꯕ ꯃꯌꯥꯝꯗꯀꯣ꯫ ꯑꯗꯣ ꯃꯌꯥꯝ, ꯉꯁꯤꯒꯤ ꯑꯣꯏꯅꯗꯤ ꯚꯤꯗꯤꯑꯣꯁꯦ ꯃꯇꯥꯡꯁꯤꯗ ꯊꯝꯃꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ ꯃꯌꯥꯝ꯫